Hey, happy moinu. Happy Moinu. ꯑꯩꯒꯤ ꯃꯔꯨꯞꯁꯤꯡ ꯑꯩꯈꯣꯏꯒꯤ ꯃꯔꯨꯞꯁꯤꯡ ꯑꯩꯈꯣꯏꯒꯤ ꯗꯤꯌꯥꯔꯒꯤ ꯃꯔꯨꯞꯁꯤꯡꯁꯨ ꯂꯣꯏꯅꯃꯛ ꯍꯦꯄꯤ ꯏꯃꯣꯏꯅꯨ ꯐꯖꯗ꯭ꯔꯥ ꯂꯥꯏꯠꯀ ꯉꯥꯟꯈꯥꯏꯔꯤꯁꯦ ꯁꯤ ꯑꯩꯈꯣꯏ ꯅꯧꯂꯩꯕꯨꯡ ꯁꯦꯔꯥꯝ ꯂꯩꯔꯛꯇ ꯂꯩꯄꯨꯡ ꯃꯆꯥ ꯑꯃ ꯂꯩꯕꯅꯦ ꯂꯩꯄꯨꯡ ꯃꯆꯥꯗꯣ ꯂꯝꯗꯥꯏꯕꯨꯡ ꯅꯠꯇ꯭ꯔꯒ ꯂꯝꯇꯥꯏꯕꯨꯡ ꯑꯗꯨꯃꯥꯏꯅ ꯍꯥꯏꯕꯅꯦ ꯑꯗꯨꯗ ꯑꯩꯈꯣꯏꯅ ꯈꯪꯉꯛꯄꯗꯒꯤ ꯉꯁꯤ ꯑꯍꯥꯟꯕ ꯑꯣꯏꯅ ꯏꯃꯣꯏꯅꯨꯒꯤ ꯏꯔꯥꯠꯄꯁꯦ ꯁꯤꯗꯩꯁꯤꯗ ꯍꯧꯗꯣꯛꯑꯦ ꯑꯗꯨꯗꯨꯗ ꯑꯩꯈꯣꯏꯁꯨ ꯂꯥꯏ ꯇꯤꯟꯒꯤ ꯂꯣꯏꯔꯒ ꯆꯥꯛ ꯏꯁꯤꯡ ꯆꯥꯕ ꯈꯣꯠꯄ ꯂꯣꯏꯔꯦꯔꯒ ꯏꯕꯥꯅꯤ ꯉꯥꯏꯍꯥꯛꯇꯪ ꯃꯦꯃꯣꯔꯤ ꯑꯣꯏꯅꯕ ꯚꯤꯗꯤꯑꯣ ꯀ꯭ꯂꯤꯞ ꯃꯆꯥ ꯑꯃꯇꯪ ꯂꯧꯔꯨꯁꯦꯅ ꯁꯨꯝ ꯊꯣꯛꯆꯔꯛꯄꯅꯤ ꯑꯗꯣ ꯉꯁꯤꯁꯦ ꯕꯥꯏ ꯕꯥꯏꯁꯨ ꯑꯣꯏꯔꯦ ꯏꯃꯣꯏꯅꯨꯁꯨ ꯑꯣꯏꯔꯦ ꯑꯗꯨꯅ ꯑꯅꯤꯃꯛꯁꯦ ꯃꯌꯥꯝꯗ ꯋꯤꯁ ꯇꯧꯖꯔꯤ ꯍꯦꯄꯤ ꯏꯃꯣꯏꯅꯨ ꯍꯦꯄꯤ ꯕꯥꯏ ꯕꯥꯏ ꯅꯪꯁꯨ ꯀꯩꯅꯣꯝ ꯍꯥꯏꯕ Happy New Year na hoy toroman. ꯑꯗꯨ ꯆꯠꯂꯁꯤ ꯁꯨꯝ ꯆꯠꯂꯒ ꯑꯩꯈꯣꯏꯒꯤ ꯃꯩ ꯑꯃꯝꯕ ꯖꯒꯥꯗꯤ ꯑꯩꯈꯣꯏ ꯅꯝꯖꯔꯛꯑꯣꯏ ꯍꯧꯖꯤꯛꯀꯥꯟꯗꯤ ꯑꯃꯝꯕ ꯖꯒꯥꯗ ꯅꯨꯄꯤ ꯅꯨꯄꯥ ꯆꯪꯕꯁꯦ ꯌꯥꯗꯦ ꯂꯨ ꯀꯣꯛ ꯈꯦꯔꯛꯀꯅꯤ ꯑꯗꯨꯅ ꯃꯩ ꯃꯉꯥꯜ ꯂꯩꯕꯁꯤꯗ ꯑꯗꯨꯝ ꯂꯩꯖꯔꯦ ꯑꯗ ꯃꯌꯥꯝ ꯂꯩꯔꯤꯉꯩꯗꯁꯨ ꯑꯩꯈꯣꯏꯁꯦ ꯂꯥꯛꯍꯧꯗ꯭ꯔꯦ ꯊꯕꯛ ꯏꯪꯈꯥꯡ ꯂꯣꯏꯁꯤꯟꯅꯕ ꯑꯃ ꯇꯧꯅ ꯍꯣꯠꯅꯔꯤꯉꯩꯗ ꯏꯕꯥꯅꯤ ꯈꯛꯇ ꯂꯥꯛꯑꯦ ꯐꯖꯗ꯭ꯔꯣ ꯁꯤꯅꯔꯤꯅꯕꯨ ꯐꯖꯔꯤꯗ ꯑꯩꯈꯣꯏꯅꯕꯨ ꯐꯖꯩꯔꯦ Akoy ibani na fajabagini he. Sinari fajabagate. ꯁꯤꯅꯤ ꯑꯩꯈꯣꯏꯁꯤ ꯏꯀꯣꯛ ꯀꯣꯛꯄꯅꯤ ꯈꯔ ꯃꯌꯥꯝ ꯁꯨꯝ ꯂꯩꯀꯥꯏꯒꯤ ꯀꯃꯥꯏꯅ ꯇꯧꯁꯤ ꯍꯥꯏꯅ ꯑꯩꯈꯣꯏ ꯈꯔ ꯑꯗꯨꯝ ꯃꯌꯥꯝꯒꯤ ꯑꯉꯝ ꯑꯉꯝꯕ ꯀꯟꯇ꯭ꯔꯤꯕ꯭ꯌꯨꯁꯟ ꯈꯔ ꯈꯔ ꯇꯧꯅꯔꯒ ꯇꯧꯕꯅꯤ ꯑꯗꯣ ꯃꯩ ꯉꯥꯟꯕꯗ ꯁꯨꯝ ꯆꯠꯆꯒꯦ ꯁꯣꯝꯗꯗꯤ ꯃꯩ ꯉꯥꯟꯗꯕꯅꯤꯅ ꯁꯣꯝ ꯊꯩꯗꯣꯛꯁꯤ ꯁꯨꯝ ꯆꯠꯁꯤ ꯌꯥꯝ ꯆꯠꯄ ꯌꯥꯗꯦꯅꯦ ꯇꯨꯒꯦꯗ ꯁꯝ ꯁꯨꯝ ꯑꯩꯈꯣꯏꯅ ꯆꯠꯂꯔꯣꯏꯁꯦ ꯁꯨꯃꯥꯏꯅ ꯂꯩꯔꯁꯤ Tuna po. La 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 ꯑꯩꯅ ꯅꯣꯏ ꯇ꯭ꯔꯣꯂꯤ ꯁꯤꯖꯤꯟꯅꯕꯗꯣ ꯐꯖꯅ ꯁꯤꯖꯤꯟꯅꯔꯛꯑꯣꯅꯦ ꯑꯩꯈꯣꯏ ꯑꯗꯨꯝ ꯆꯠꯂꯣ ꯑꯩꯈꯣꯏ ꯁꯨꯝ ꯂꯩꯒꯦ ꯅꯣꯏ ꯎꯡꯉꯣ ꯅꯣꯏ ꯇ꯭ꯔꯣꯂꯤꯗꯣ ꯎꯡꯉꯣ ꯇ꯭ꯔꯣꯂꯤ ꯄꯥꯏꯕ ꯏꯉꯣ ꯎꯡꯉꯛꯎꯅꯦ ꯑꯩ ꯂꯥꯏꯠ ꯂꯩꯇꯕ ꯖꯒꯥꯗꯗꯤ ꯇꯧꯔꯛꯀꯅꯨ Di faja he. ꯁ꯭ꯋꯥꯏꯁꯤꯗ ꯐꯖꯔꯝꯃꯦ Bravo. ꯍꯣꯔꯦꯟ ꯅ꯭ꯌꯨ ꯏꯌꯥꯔ ꯂꯥꯎꯅꯤꯅ ꯂꯩꯍꯧꯕ ꯏꯃꯥꯟꯅꯕꯁꯤꯡ ꯑꯩꯈꯣꯏꯒ ꯍꯧꯃꯤꯟ ꯀꯥꯃꯤꯟꯅꯔꯛꯄ ꯅꯣꯡꯃ ꯈꯛꯇꯗ ꯑꯗꯨꯝ ꯑꯩꯈꯣꯏ ꯑꯗꯨꯝ ꯀꯩ ꯍꯥꯏꯇꯥꯔꯦ ꯁꯥꯔꯚꯤꯁꯇꯩꯁꯨ ꯔꯤꯇꯤꯌꯔ ꯇꯧꯃꯤꯟꯅꯕ ꯑꯗꯒꯤ ꯍꯟꯗꯛꯀꯤ ꯀꯃꯤꯡ ꯖꯅꯋꯥꯔꯤꯁꯤꯗ ꯇꯧꯒꯗꯕ ꯃꯌꯥꯝ ꯂꯣꯏ ꯂꯩꯍꯧꯕꯅꯤ ꯑꯩ ꯌꯨꯝꯗ ꯑꯃꯨꯛꯇ ꯆꯪꯉꯨꯈꯤꯒꯦ ꯆꯥꯛ ꯆꯥꯔꯨꯈꯤꯒꯦ ꯍꯥꯏꯗꯅ ꯑꯩꯅ ꯆꯪꯉꯛꯄꯗꯨꯅ ꯊꯣꯛꯂꯛꯄꯗ ꯃꯣꯏꯁꯨ ꯆꯥꯛ ꯆꯥꯕ ꯆꯪꯈꯤꯕ꯭ꯔꯥ ꯏꯁꯩ ꯅꯣꯡꯃꯥꯏ ꯈꯣꯡꯅ ꯂꯩꯍꯧꯅꯤ ꯀꯅꯥꯝꯇ ꯖꯤꯕ ꯑꯝꯇ ꯂꯩꯔꯝꯗ꯭ꯔꯦ ꯄꯨꯡ ꯇꯥꯛ ꯇꯥꯛꯑꯦ ꯄꯨꯡ ꯇꯥꯛ ꯂꯥꯟꯁꯤꯔꯦ ꯑꯉꯥꯡ ꯈꯔ ꯇꯧꯔꯒ ꯂꯥꯡꯕꯅ ꯊꯥꯖꯤꯜꯂꯛꯑꯦ ꯁꯤꯅꯤ ꯁ꯭ꯋꯥꯏꯗ ꯂꯥꯛꯑꯣ ꯈꯤꯇꯪ Decoration tong nai. ꯃꯌꯥꯝ ꯇꯧꯔꯤꯁꯤꯔꯣ ꯇꯧꯒꯗꯕꯅꯤ ꯇꯧ ꯍꯥꯏꯕꯅꯤ ꯃꯌꯥꯝꯁꯤꯅ ꯗꯦꯀꯣꯔꯦꯁꯟ ꯇꯧꯔ ꯀꯦꯔꯛꯄꯁꯤꯗ ꯌꯦꯡꯕ ꯊꯣꯛꯂꯛꯏꯕ ꯏꯕꯥꯅꯤꯒꯤ ꯃꯤꯠꯇ ꯅꯨꯡꯉꯥꯏꯇ꯭ꯔꯣ Ngai am. ꯃꯣꯏꯅ ꯀꯦꯔꯝꯗ꯭ꯔꯗꯤ ꯏꯕꯥꯅꯤ ꯅꯨꯡꯉꯥꯏꯒꯗ꯭ꯔꯣ ꯁꯤꯅꯤ ꯖꯒꯠ ꯁꯪꯁꯥꯔ ꯄꯨꯝꯅꯃꯛꯄꯨ ꯁꯦꯝꯕꯤꯔꯤꯕ ꯁ꯭ꯔꯤ ꯚꯒꯋꯥꯟꯅ ꯌꯦꯡꯕꯗ ꯅꯨꯡꯉꯥꯏꯅꯕꯒꯤꯗꯃꯛ ꯆꯤꯡ ꯄꯥꯠ ꯇꯨꯔꯦꯟ ꯀꯔꯤ ꯀꯔꯥ ꯂꯩꯆꯤꯟ ꯈꯪꯗꯦ ꯂꯩꯔꯝꯃꯤꯕ ꯈꯨꯗꯤꯡꯃꯛꯁꯦ ꯌꯦꯡꯕ ꯍꯩꯇꯕ ꯃꯤꯗꯨꯗꯤ ꯈꯪꯗ꯭re ꯌꯦꯡꯕ ꯍꯩꯕ ꯑꯩꯈꯣꯏꯅꯗꯤ ꯌꯦꯡꯕꯗ ꯑꯗꯨꯝ ꯅꯨꯡꯉꯥꯏꯖꯩ ꯑꯗꯨꯃꯥꯏꯅ ꯏꯁꯣꯔꯃꯛ ꯅꯠꯇ꯭ꯔꯁꯨ ꯏꯁꯣꯔꯅ ꯁꯥꯔꯛꯏꯕ ꯃꯤꯁꯤꯡꯁꯤꯅ ꯑꯩꯈꯣꯏꯅ ꯏꯕꯥꯅꯤꯅ ꯊꯣꯛꯂꯒ ꯌꯦꯡꯕ ꯅꯨꯡꯉꯥꯏꯅꯕ ꯁꯦꯝꯕꯁꯤ ꯌꯥꯝ ꯐꯩꯌꯦꯕ ꯏꯁꯣꯔꯅ ꯁꯦꯝꯃꯛꯄ ꯄ꯭ꯔꯀꯤꯇꯤꯒꯤ ꯑꯣꯏꯕ ꯐꯖꯕꯁꯤꯡꯁꯦ ꯁꯤꯕꯨ ꯌꯦꯡꯕ ꯍꯩꯅꯗ꯭ꯔꯕ ꯀꯥꯡꯕꯨꯅ ꯆꯟꯗꯅ ꯀꯣꯛꯇꯨꯏ ꯑꯩꯈꯣꯏꯅ ꯏꯁꯤꯡ ꯊꯨꯝꯖꯔꯤ Sing thum sari. ꯃꯊꯪ ꯆꯍꯤꯗꯁꯨ ꯍꯦꯟꯅ ꯊꯨꯝꯖꯒꯗꯧꯔꯤ ꯑꯗꯨꯏꯁꯨ ꯃꯋꯥ ꯂꯧꯗꯦ ꯑꯗꯣ ꯑꯣꯜꯂꯛꯀꯦꯀꯣ ꯈꯣꯠꯅꯤ ꯅꯪꯅ ꯈꯔꯒ ꯑꯩꯒꯤ ꯇꯨꯡꯗ ꯂꯩꯍꯧꯔꯗꯤ ꯌꯥꯗ꯭ꯔꯦꯅꯦ ꯅꯪꯁꯦ ꯅꯨꯡꯉꯥꯏꯕ꯭ꯔꯥ ꯌꯦꯡꯉꯨꯁꯦ ꯁꯦꯝꯁꯦ ꯌꯥꯎꯗ꯭ꯔꯥꯅ Chawdra. ꯑꯗꯨꯅ ꯃꯥꯅꯍꯟꯁꯦꯕ ꯑꯩꯈꯣꯏꯗꯤ ꯈꯗꯥꯡꯒꯤ ꯃꯤꯁꯨ ꯅꯠꯇꯕꯅꯤꯅ
ꯈꯗꯥꯡ ꯊꯥꯗꯣꯛꯄꯁꯦ ꯀꯌꯥ ꯍꯩꯇꯦꯅꯤ ꯌꯥꯔꯤ ꯑꯅꯤꯁꯦ ꯅꯞꯁꯜꯂꯒ ꯂꯩ ꯈꯠꯂꯨ ꯌꯥꯗꯦꯅꯤ ꯑꯗꯒꯤ ꯌꯨꯇ꯭ꯌꯨꯕꯔꯅꯤ ꯀꯥꯏꯅ ꯇꯧꯕ ꯃꯌꯥꯝ ꯉꯥꯡꯕ ꯍꯩ ꯑꯗꯨꯃꯥꯏꯅ ꯇꯧꯕꯁꯨ ꯅꯠꯇꯦ ꯀꯔꯤꯝ ꯅꯠꯇꯕꯗ ꯈꯗꯥꯡ ꯊꯥꯗꯔꯒ ꯂꯥꯏꯐ ꯑꯗꯨꯝ ꯂꯣꯏꯕ ꯃꯤ ꯂꯩꯗꯅꯀꯣ ꯑꯗꯨꯝꯕꯁꯨ ꯅꯠꯇꯕꯅꯤꯅ ꯉꯥꯡꯕ ꯍꯩꯖꯗ꯭ꯔꯦ ꯑꯩꯈꯣꯏꯗꯤ ꯖꯁ ꯐꯣꯔ ꯃꯦꯃꯣꯔꯤꯅꯤ ꯀꯅꯥꯝꯇꯗ ꯑꯩꯈꯣꯏ ꯏꯇꯩ ꯏꯅꯥꯎ ꯁꯣ ꯇꯧꯖꯒꯦꯅ ꯇꯧꯖꯕꯁꯨ ꯅꯠꯇꯦ ꯍꯌꯦꯡ ꯏꯁꯨꯁꯤꯡꯅ ꯑꯩꯈꯣꯏ ꯄꯨꯄꯨꯒ ꯕꯣꯛꯀꯗꯣ ꯑꯁ ꯄꯨꯔꯥ ꯌꯣ ꯇꯥꯔꯝꯃꯤ ꯀꯥꯏꯅ ꯍꯥꯏꯅꯕ ꯇꯧꯖꯔꯤ ꯆꯠꯅꯤ ꯑꯗꯨꯗꯤ ꯀꯩꯀꯩ ꯍꯥꯏꯗꯣꯔꯤ ꯁꯦ ꯕꯥꯏ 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 ꯍꯦꯄꯤ ꯕꯥꯏ ꯕꯥꯏ ꯑꯗꯨꯒ ꯅ꯭ꯌꯨ ꯏꯌꯥꯔꯒꯤꯅ ꯀꯝ ꯁ꯭ꯋꯥꯏꯗ ꯂꯦꯞꯆꯔꯒꯦ ꯏꯪꯉꯦ ꯆꯪꯉꯒꯦ